ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯊꯤꯡꯕ ꯊꯨꯒꯥꯏꯔꯒ ꯄꯦꯁꯦꯟꯖꯔ ꯁꯥꯔꯚꯤꯁ ꯇꯧꯔꯤꯕꯁꯤꯡꯅ ꯂꯧꯅꯤꯡꯕ ꯑꯇꯣꯡꯃꯟ ꯂꯧꯔꯦ꯫ ꯏꯝꯐꯥꯜꯗꯒꯤ CMꯒꯤ ꯌꯨꯝꯒꯤ ꯊꯣꯡꯒꯥꯜ ꯐꯥꯎꯕ ꯇꯣꯡꯕꯗ ꯂꯨꯄꯥ 400 ꯂꯧꯔꯦ꯫ ꯃꯅꯤꯄꯨꯔꯗ ꯀꯣꯚꯤꯗ-19ꯒꯤ ꯂꯥꯏꯆꯠ ꯁꯟꯗꯣꯛꯍꯟꯗꯅꯕ ꯃꯈꯜ ꯈꯨꯗꯤꯡꯃꯛꯀꯤ ꯄꯦꯁꯦꯟꯖꯔ ꯒꯥꯔꯤꯁꯤꯡ ꯆꯦꯟꯕꯒꯤ ꯑꯊꯤꯡꯕ ꯊꯝꯂꯤꯉꯩꯒꯤ ꯆꯩꯔꯛꯇ ꯆꯦꯟꯔꯛꯄ ꯄꯦꯁꯦꯟꯖꯔ ꯄꯨꯕ ꯒꯥꯔꯤꯁꯤꯡꯅ ꯂꯧꯅꯤꯡ ꯂꯧꯅꯤꯡꯕ ꯑꯇꯣꯡꯃꯟ ꯂꯧꯔꯦ꯫ ꯈ꯭ꯋꯥꯏꯔꯝꯕꯟ ꯀꯩꯊꯦꯜꯗꯒꯤ ꯆꯤꯐ ꯃꯤꯅꯤꯁꯇꯔꯒꯤ ꯂꯨꯋꯥꯡ ꯁꯪꯐꯝꯗ ꯂꯩꯕ ꯃꯌꯨꯝꯒꯤ ꯊꯣꯡꯒꯥꯜ ꯐꯥꯎꯕ ꯄꯦꯇ꯭ꯔꯣꯜꯒꯤ ꯑꯣꯇꯣ ꯔꯤꯛꯁꯣ ꯑꯃ ꯅꯦꯛꯂꯒ ꯇꯣꯡꯗꯨꯅ ꯆꯠꯄꯗ ꯑꯇꯣꯡꯕ ꯂꯨꯄꯥ 400 ꯂꯧꯔꯦ ꯍꯥꯏꯕꯒꯤ ꯋꯥꯀꯠ ꯂꯥꯛꯂꯦ꯫ ꯂꯩꯉꯥꯛꯀꯤ ꯑꯣꯏꯅꯗꯤ ꯉꯁꯤ ꯐꯥꯎꯕꯗ ꯄꯦꯁꯦꯟꯖꯔ ꯄꯨꯕ ꯒꯥꯔꯤ ꯑꯃꯠꯇ ꯆꯦꯟꯕ ꯌꯥꯔꯦ ꯍꯥꯏꯕꯒꯤ ꯌꯥꯊꯪ ꯊꯣꯔꯛꯈꯤꯕ ꯂꯩꯇ꯭ꯔꯤ꯫ ꯑꯗꯨꯕꯨ ꯂꯥꯏꯟ ꯈꯨꯗꯤꯡꯃꯛꯇ ꯄꯦꯁꯦꯟꯖꯔ ꯒꯥꯔꯤꯁꯤꯡ ꯃꯔꯥꯡ ꯀꯥꯏꯅ ꯆꯦꯟꯅꯔꯛꯂꯦ꯫ ꯁꯣꯁꯤꯌꯦꯜ ꯗꯤꯁꯇꯦꯟꯁꯤꯡꯒꯤ ꯀꯥꯡꯂꯣꯟ ꯑꯃ ꯐꯥꯎꯕ ꯉꯥꯛꯇꯅ ꯗꯤꯖꯜ ꯑꯣꯇꯣ ꯔꯤꯛꯁꯣꯁꯤꯡꯗ ꯃꯤ ꯄꯤꯛ ꯊꯟꯅ ꯍꯥꯞꯂꯒ ꯂꯝꯕꯤ ꯂꯝꯖꯥꯎꯗ ꯊꯧꯕ ꯎꯔꯦ꯫ ꯍꯥꯏꯔꯤꯕ ꯑꯣꯇꯣ ꯔꯤꯛꯁꯣꯁꯤꯡ ꯑꯗꯨ ꯃꯊꯧ ꯇꯧꯔꯤꯕ ꯄꯨꯂꯤꯁ ꯄꯥꯔꯁꯟꯁꯤꯡꯒꯤ ꯃꯃꯥꯡꯗ ꯆꯠꯂꯒꯁꯨ ꯀꯝꯗꯧꯔꯤꯕꯅꯣ ꯍꯥꯏꯅ ꯍꯪꯕ ꯍꯥꯏꯕ ꯐꯥꯎꯕ ꯍꯪꯗ꯭ꯔꯦ꯫ ꯍꯥꯟꯅꯗꯤ ꯒꯥꯔꯤ ꯃꯁꯤꯡ ꯌꯥꯝꯅ ꯂꯝꯕꯤ ꯂꯝꯖꯥꯎꯗ ꯆꯦꯟꯕ ꯎꯔꯝꯗꯦ, ꯑꯗꯨꯕꯨ ꯍꯧꯖꯤꯛꯇꯤ ꯃꯁꯤꯡ ꯌꯥꯝꯅ ꯆꯦꯟꯕ ꯎꯔꯦ꯫ ꯑꯗꯨꯒ ꯑꯇꯣꯡꯃꯜꯗꯤ ꯃꯈꯣꯏꯅ ꯂꯧꯅꯤꯡ ꯂꯧꯅꯤꯡꯕ ꯆꯥꯡ ꯂꯦꯞꯆꯔꯒ ꯂꯧꯔꯦ꯫ ꯄꯥꯝꯕꯩ ꯂꯩꯖꯗ꯭ꯔꯕ ꯃꯤꯆꯝ ꯃꯤꯌꯥꯝꯅ ꯃꯈꯣꯏꯒꯤ ꯆꯥꯛ ꯊꯥꯛ ꯍꯨꯟꯕꯗ ꯑꯋꯥꯕ ꯑꯣꯏꯅꯔꯦ꯫ ꯍꯧꯈꯤꯕ ꯀꯨꯝꯖꯥ 2020ꯒꯤ ꯑꯉꯟꯕ ꯁꯔꯨꯛꯇ ꯀꯣꯚꯤꯗ-19ꯒꯤ ꯑꯍꯥꯟꯕ ꯋꯦꯕ ꯃꯥꯌꯣꯛꯅꯔꯕ ꯃꯇꯨꯡꯗ ꯈꯔ ꯃꯈꯩ ꯁꯥ ꯐꯔꯛꯄꯗꯒꯤ ꯂꯩꯉꯥꯛꯅ ꯊꯝꯂꯝꯕ ꯑꯊꯤꯡꯕꯁꯤꯡ ꯇꯥꯡꯀꯛ ꯅꯥꯏꯅ ꯀꯣꯝꯊꯣꯛꯈꯤꯕꯅꯤ꯫ ꯂꯥꯏꯕꯛ ꯊꯤꯕꯗꯤ ꯆꯍꯤ ꯑꯁꯤꯒꯤ ꯑꯉꯟꯕ ꯁꯔꯨꯛꯇꯒꯤ ꯍꯧꯅ ꯂꯥꯏꯆꯠ ꯑꯁꯤꯒꯤ ꯑꯅꯤꯁꯨꯕ ꯋꯦꯕ ꯂꯥꯛꯄꯗꯒꯤ ꯁ꯭ꯇꯦꯠ ꯑꯁꯤꯗ ꯀꯥꯔꯐ꯭ꯌꯨ ꯑꯃꯗꯤ ꯂꯣꯛꯗꯥꯎꯟ ꯊꯝꯗꯨꯅ ꯃꯈꯜ ꯈꯨꯗꯤꯡꯒꯤ ꯄꯦꯁꯦꯟꯖꯔ ꯁꯥꯔꯚꯤꯁꯁꯤꯡ ꯑꯊꯤꯡꯕ ꯊꯝꯈꯤꯕꯅꯤ꯫ ꯂꯥꯏꯆꯠ ꯑꯁꯤꯒꯤ ꯐꯤꯕꯝ ꯈꯔ ꯃꯈꯩ ꯐꯒꯠꯂꯛꯄꯗꯒꯤ ꯂꯣꯛꯗꯥꯎꯟ ꯑꯃꯗꯤ ꯀꯥꯔꯐ꯭ꯌꯨꯁꯤꯡ ꯂꯧꯊꯣꯛꯈ꯭ꯔꯦ꯫ ꯑꯗꯨꯕꯨ ꯂꯥꯏꯆꯠ ꯑꯁꯤ ꯁꯟꯗꯣꯔꯛꯄ ꯊꯤꯡꯅꯅꯕ ꯂꯩꯉꯥꯛꯅ ꯂꯧꯈꯠꯄ ꯆꯦꯛꯁꯤꯟ ꯊꯧꯔꯥꯡꯒꯤ ꯁꯔꯨꯛ ꯑꯃ ꯑꯣꯏꯅ ꯄꯦꯁꯦꯟꯖꯔ ꯁꯥꯔꯚꯤꯁꯁꯤꯡ ꯆꯠꯄꯒꯤ ꯑꯌꯥꯕ ꯄꯤꯗ꯭ꯔꯤꯕꯅꯤ꯫ ꯑꯗꯨꯝ ꯑꯣꯏꯅꯃꯛ ꯊꯥ ꯀꯌꯥ ꯁꯨꯐꯝ ꯅꯣꯝꯐꯝ ꯈꯪꯗꯅ ꯂꯥꯛꯄ ꯑꯃꯗꯤ ꯂꯥꯏꯔꯕꯒꯤ ꯄꯟꯈꯩꯅ ꯀꯟꯃꯟꯈꯤꯕꯅ ꯑꯣꯇꯣ ꯑꯃꯗꯤ ꯃꯦꯖꯤꯛꯅꯆꯤꯡꯕ ꯄꯦꯁꯦꯟꯖꯔ ꯒꯥꯔꯤꯁꯤꯡ ꯊꯋꯥꯏ ꯈꯨꯕꯥꯛꯇ ꯍꯥꯞꯇꯨꯅ ꯆꯦꯟꯕ ꯍꯧꯅꯔꯛꯂꯦ꯫ ꯄꯦꯁꯦꯟꯖꯔ ꯒꯥꯔꯤꯁꯤꯡ ꯆꯦꯟꯕꯒꯤ ꯑꯌꯥꯕ ꯄꯤꯗ꯭ꯔꯕꯁꯨ ꯈꯔ ꯃꯈꯩ ꯆꯦꯟꯕ ꯍꯧꯔꯛꯄ ꯑꯁꯤꯅ ꯂꯅꯥꯏ ꯒꯥꯔꯤ ꯂꯩꯖꯗꯕꯁꯤꯡꯒꯤ ꯆꯠꯊꯣꯛ ꯆꯠꯁꯤꯟ ꯈꯨꯗꯣꯡꯆꯥꯕ ꯄꯤꯔꯒꯁꯨ, ꯒꯥꯔꯤꯁꯤꯡ ꯑꯁꯤꯒꯤ ꯑꯇꯣꯡꯃꯜꯗꯤ ꯃꯍꯧꯁꯥ ꯂꯧꯔꯝꯕꯗꯒꯤ ꯁꯔꯨꯛ ꯑꯅꯤ ꯍꯦꯟꯒꯠꯄꯅ ꯑꯋꯥꯕ ꯀꯌꯥ ꯃꯥꯌꯣꯛꯅꯔꯦ꯫ ꯅꯥꯀꯜ ꯑꯃꯔꯣꯝꯗ, ꯑꯊꯤꯡꯕ ꯃꯔꯛꯇ ꯄꯦꯁꯦꯟꯖꯔ ꯁꯥꯔꯚꯤꯁ ꯇꯧꯔꯤꯕꯁꯤꯡꯒꯤ ꯃꯈꯥꯗ ꯄꯨꯂꯤꯁꯅ ꯐꯥꯏꯟ ꯑꯣꯏꯅ ꯁꯦꯜ ꯂꯧꯕꯤꯕꯗꯒꯤ ꯗ꯭ꯔꯥꯏꯚꯔꯁꯤꯡꯁꯨ ꯑꯋꯥꯕꯗ ꯑꯋꯥꯕ ꯃꯥꯌꯣꯛꯅꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯁ꯭ꯄꯤꯀꯔꯒꯤ ꯑꯣꯔꯗꯔ ꯍꯟꯗꯣꯛꯈ꯭ꯔꯕꯅꯤꯅ ꯒꯣ ꯇꯨ ꯍꯤꯜꯁ ꯕꯣꯏꯀꯣꯠ ꯇꯧꯕꯤꯔꯅꯨ, ꯆꯤꯡꯒꯤ ꯂꯨꯞꯁꯤꯡ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯍꯤꯜ ꯑꯦꯔꯤꯌꯥꯁ ꯀꯃꯤꯇꯤꯗ ꯇꯝꯄꯥꯛꯀꯤ MLA ꯃꯥꯄꯜ ꯍꯥꯞꯅꯔꯕ ꯁ꯭ꯄꯤꯀꯔꯅ ꯊꯣꯛꯈꯤꯕ ꯑꯣꯔꯗꯔ ꯑꯗꯨ ꯍꯟꯗꯣꯛꯈ꯭ꯔꯕꯅꯤꯅ, ꯆꯤꯡꯒꯤ ꯂꯨꯞ ꯈꯔꯅ ꯒꯣ ꯇꯨ ꯍꯤꯜꯁ ꯕꯣꯏꯀꯣꯠ ꯇꯧꯔꯤꯕ ꯑꯁꯤ ꯃꯈꯥ ꯇꯥꯅ ꯇꯧꯕꯤꯒꯅꯨ ꯍꯥꯏꯅ ꯖꯦꯂꯤꯌꯥꯡꯔꯣꯡꯒꯤ ꯂꯨꯞ ꯇꯔꯦꯠꯅ ꯄꯨꯟꯅ ꯈꯨꯗꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯖꯦꯂꯤꯌꯥꯡꯔꯣꯡ ꯏꯟꯇꯦꯂꯦꯛꯆꯨꯋꯦꯜ ꯐꯣꯔꯝ ꯃꯅꯤꯄꯨꯔꯒꯤ ꯄ꯭ꯔꯦꯁꯤꯗꯦꯟꯠ ꯒꯥꯏꯈꯥꯡ ꯗꯨꯋꯥꯟ ꯄꯥꯃꯩ, ꯖꯦꯂꯤꯌꯥꯡꯔꯣꯡ ꯋꯨꯃꯦꯟ ꯐ꯭ꯔꯟꯠ ꯃꯅꯤꯄꯨꯔꯒꯤ ꯄ꯭ꯔꯦꯁꯤꯗꯦꯟꯠ ꯊꯥꯏꯇꯥꯡ ꯂꯤꯌꯨ ꯄꯥꯃꯩ, ꯖꯦꯂꯤꯌꯥꯡꯔꯣꯡ ꯁꯦꯅꯤꯌꯔ ꯁꯤꯇꯤꯖꯟ ꯑꯦꯁꯣꯁꯤꯌꯦꯁꯟ AMNꯒꯤ ꯄ꯭ꯔꯦꯁꯤꯗꯦꯟꯠ ꯑꯣꯂꯤꯚ ꯄꯥꯃꯩ, ꯖꯦꯂꯤꯌꯥꯡꯔꯣꯡ ꯍ꯭ꯌꯨꯃꯦꯟ ꯔꯥꯏꯠꯁ ꯄ꯭ꯔꯣꯇꯦꯛꯁꯟ ꯐꯣꯔꯝꯒꯤ ꯄ꯭ꯔꯦꯁꯤꯗꯦꯟꯠ ꯔꯣꯕꯥꯔꯠ ꯒꯣꯟꯃꯩ, ꯑꯦꯛꯁ MDC welfare association Tamenglong ꯗꯤꯁꯇ꯭ꯔꯤꯛꯀꯤ ꯄ꯭ꯔꯦꯁꯤꯗꯦꯟꯠ ꯇꯦꯗꯤꯟꯅꯥꯡ ꯒꯥꯡꯃꯩ, ꯀꯣꯏꯂꯣꯡ ꯑꯦꯔꯤꯌꯥ ꯚꯤꯂꯦꯖ ꯑꯣꯊꯣꯔꯤꯇꯤ ꯀꯥꯎꯟꯁꯤꯜ ꯑꯦꯁꯣꯁꯤꯌꯦꯁꯟꯒꯤ ꯄ꯭ꯔꯦꯁꯤꯗꯦꯟꯠ ꯉꯥꯎꯕꯨ ꯏꯕꯧ ꯑꯃꯗꯤ ꯄꯤꯄꯜꯁ ꯗꯤꯕꯂꯞꯃꯦꯟꯠ ꯚꯤꯖꯤꯂꯦꯟꯁ ꯐꯣꯔꯝ ꯇꯃꯦꯡꯂꯣꯡ, PDVFTꯒꯤ ꯁꯦꯀ꯭ꯔꯦꯇꯔꯤ MRS ꯑꯁꯨꯏ ꯐꯥꯎꯃꯩꯅ ꯄꯨꯟꯅ ꯈꯨꯗꯦꯛ ꯄꯤꯗꯨꯅ ꯊꯥꯗꯣꯔꯛꯄ ꯆꯦꯔꯣꯜ ꯑꯁꯤꯅ ꯍꯥꯏ, ꯆꯤꯐ ꯃꯤꯅꯤꯁꯇꯔ N ꯕꯤꯔꯦꯟꯅ ꯂꯨꯆꯤꯡꯕ ꯂꯩꯉꯥꯛ ꯑꯁꯤ ꯂꯥꯛꯄꯗꯒꯤ ꯁ꯭ꯇꯦꯠ ꯑꯁꯤꯗ ꯆꯤꯡ ꯇꯝ ꯊꯣꯡ ꯃꯥꯟꯅꯅ ꯆꯥꯎꯈꯠꯄ ꯊꯕꯛ ꯊꯧꯔꯝ ꯀꯌꯥꯃꯔꯨꯝ ꯄꯥꯏꯈꯠꯂꯛꯂꯦ꯫ ꯕꯟ ꯕ꯭ꯂꯣꯀꯦꯠ ꯀꯨꯡꯅ ꯇꯧꯔꯝꯕ ꯂꯝꯗꯝ ꯑꯁꯤꯗ ꯉꯁꯤꯗꯤ ꯑꯁꯤꯒꯨꯝꯕ ꯈꯣꯡꯖꯪꯁꯤꯡ ꯑꯁꯤꯒꯤ ꯃꯁꯤꯡ ꯌꯥꯝꯅ ꯍꯟꯊꯔꯦ꯫ ꯑꯁꯨꯝꯅ ꯇꯪꯗꯨ ꯂꯩꯇꯥꯕ ꯂꯝꯗꯝ ꯑꯃ ꯑꯣꯏꯔꯛꯄꯒ ꯂꯣꯏꯅꯅ ꯆꯥꯎꯈꯠ ꯊꯧꯔꯥꯡꯒꯤ ꯊꯕꯛꯇꯁꯨ ꯍꯦꯟꯅ ꯈꯨꯃꯥꯡ ꯆꯥꯎꯁꯤꯜꯂꯛꯂꯦ꯫ ꯂꯝꯗꯝ ꯑꯁꯤꯗ ꯈꯨꯟꯗꯥꯔꯤꯕ ꯇꯣꯉꯥꯟ ꯇꯣꯉꯥꯟꯕ ꯐꯨꯔꯨꯞꯁꯤꯡꯒꯤ ꯃꯔꯛꯇꯁꯨ ꯅꯨꯡꯁꯤ ꯆꯥꯟꯅꯕꯒꯤ ꯃꯔꯤ ꯍꯦꯟꯅ ꯐꯒꯠꯂꯛꯂꯦ꯫ ꯃꯁꯤꯗ ꯂꯩꯉꯥꯛ ꯈꯛꯇꯗ ꯏꯟꯊꯣꯛꯄꯒꯤ ꯃꯍꯨꯠꯇ ꯐꯨꯔꯨꯞꯁꯥꯁꯤꯡꯅꯁꯨ ꯑꯃꯠꯇ ꯑꯣꯏꯕꯒꯤ ꯋꯥꯈꯜꯂꯣꯟꯗ ꯅꯨꯡꯁꯤ ꯆꯥꯟꯅ ꯂꯩꯃꯤꯟꯅꯅꯕ ꯍꯣꯠꯅꯕ ꯃꯊꯧ ꯇꯥꯏ꯫ ꯏꯝꯐꯥꯜꯗ ꯊꯥ 27ꯀꯤ ꯃꯅꯨꯡꯗ ꯇ꯭ꯔꯦꯟ ꯌꯧꯔꯛꯂꯒꯅꯤ, NFR꯫ ꯂꯥꯛꯀꯗꯧꯔꯤꯕ ꯊꯥ 27 ꯑꯁꯤꯒꯤ ꯃꯅꯨꯡꯗ ꯏꯝꯐꯥꯜꯗꯁꯨ ꯔꯦꯜꯋꯦ ꯁꯥꯔꯚꯤꯁ ꯌꯧꯔꯛꯇꯨꯅ ꯏꯟꯗꯤꯌꯥꯒꯤ ꯔꯦꯜꯋꯦ ꯃꯦꯞꯇ ꯆꯟꯕ ꯑꯋꯥꯡ ꯅꯣꯡꯄꯣꯛꯀꯤ ꯃꯔꯤꯁꯨꯕ ꯁ꯭ꯇꯦꯠ ꯀꯦꯄꯤꯇꯦꯜ ꯑꯣꯏꯔꯒꯅꯤ ꯍꯥꯏꯅ ꯅꯣꯔꯊ ꯏꯁ꯭ꯠ ꯐ꯭ꯔꯟꯇꯤꯌꯔ ꯔꯦꯜꯋꯦ, NFRꯒꯤ PROꯅ ꯐꯣꯡꯗꯣꯛꯈ꯭ꯔꯦ꯫ ꯄꯥꯎ ꯑꯁꯤꯅ ꯍꯥꯏ, ꯅꯣꯔꯊ ꯏꯁ꯭ꯠ ꯐ꯭ꯔꯟꯇꯤꯌꯔ ꯔꯦꯜꯋꯦꯒꯤ ꯃꯈꯥꯗ ꯑꯁꯥꯝꯒꯤ ꯀꯣꯅꯨꯡ ꯒꯨꯋꯥꯍꯥꯇꯤ, ꯇ꯭ꯔꯤꯄꯨꯔꯥꯒꯤ ꯀꯣꯅꯨꯡ ꯑꯒꯔꯇꯂꯥ ꯑꯃꯗꯤ ꯑꯔꯨꯅꯥꯆꯜ ꯄ꯭ꯔꯗꯦꯁꯀꯤ ꯏꯇꯥꯅꯒꯔꯗꯒ ꯌꯨꯝꯊꯪꯅꯕ ꯅꯍꯥꯔꯂꯒꯟꯗ ꯔꯦꯜꯋꯦ ꯂꯥꯏꯟ ꯌꯧꯈ꯭ꯔꯕꯅꯤ꯫ ꯃꯈꯥ ꯇꯥꯔꯛꯄ ꯑꯣꯏꯅ ꯃꯤꯖꯣꯔꯥꯝ ꯑꯃꯗꯤ ꯅꯥꯒꯥꯂꯦꯟꯒꯤ ꯀꯣꯅꯨꯡꯁꯤꯡꯗꯁꯨ ꯔꯦꯜꯋꯦ ꯂꯥꯏꯟ ꯌꯧꯅꯅꯕ ꯑꯀꯟꯕ ꯃꯑꯣꯡꯗ ꯊꯕꯛ ꯆꯠꯊꯔꯤ꯫ ꯑꯗꯨꯝ ꯑꯣꯏꯅꯃꯛ, ꯑꯋꯥꯡ ꯅꯣꯡꯄꯣꯛꯀꯤ ꯁ꯭ꯇꯦꯠ ꯑꯣꯏꯔꯤꯕ ꯃꯦꯘꯥꯂꯌꯥ ꯑꯃꯗꯤ ꯁꯤꯛꯀꯤꯝꯒꯤ ꯑꯣꯏꯅꯗꯤ ꯔꯦꯜꯋꯦ ꯂꯥꯏꯟ ꯁꯦꯝꯕꯒꯤ ꯊꯕꯛ ꯑꯁꯤ ꯄꯥꯏꯈꯠꯄ ꯍꯧꯗ꯭ꯔꯤ꯫ ꯅꯣꯔꯊ ꯏꯁ꯭ꯠ ꯐ꯭ꯔꯟꯇꯤꯌꯔ ꯔꯦꯜꯋꯦꯒꯤ ꯆꯤꯐ ꯄꯕ꯭ꯂꯤꯛ ꯔꯤꯂꯦꯁꯟ ꯑꯣꯐꯤꯁꯔ ꯒꯨꯅꯤꯠ ꯀꯣꯔꯅ ꯐꯣꯡꯗꯣꯔꯛꯄꯒꯤ ꯃꯇꯨꯡ ꯏꯟꯅ, ꯖꯤꯔꯤꯕꯥꯝꯗꯒꯤ ꯏꯝꯐꯥꯜ ꯐꯥꯎꯕꯒꯤ ꯀꯤꯂꯣꯃꯤꯇꯔ 111 ꯁꯥꯡꯕ ꯕ꯭ꯔꯦꯗ ꯒꯦꯖ ꯔꯦꯜꯋꯦ ꯂꯥꯏꯟ ꯁꯦꯝꯕꯒꯤ ꯊꯕꯛ ꯂꯨꯄꯥ ꯀ꯭ꯔꯣꯔ 12,264.15 ꯆꯪꯅ ꯆꯠꯊꯔꯤ꯫ ꯂꯥꯛꯂꯤꯕ ꯀꯨꯝꯖꯥ 2023ꯒꯤ ꯗꯤꯁꯦꯝꯕꯔ ꯐꯥꯎꯕꯗ ꯂꯣꯏꯁꯤꯟꯅꯅꯕ ꯄꯥꯟꯗꯝ ꯊꯝꯂꯦ꯫ ꯄ꯭ꯔꯣꯖꯦꯛ ꯑꯁꯤꯒꯤ ꯃꯅꯨꯡ ꯆꯟꯅ ꯑꯆꯧꯕ ꯊꯣꯡ 11, ꯊꯣꯡ ꯃꯆꯥ 134, ꯑꯣꯚꯔ ꯕ꯭ꯔꯤꯖ ꯃꯔꯤ, ꯑꯟꯗꯔ ꯕ꯭ꯔꯤꯖ 12 ꯑꯃꯗꯤ ꯃꯤꯇꯔ 71,066 ꯁꯥꯡꯕ ꯇꯅꯦꯜ ꯁꯦꯝꯕꯒꯤ ꯊꯕꯛ ꯀꯟꯅ ꯆꯠꯊꯔꯤ꯫ ꯊꯕꯛ ꯑꯁꯤ ꯃꯇꯝ ꯆꯥꯅ ꯂꯣꯏꯁꯤꯟꯕ ꯉꯝꯅꯅꯕ ꯃꯐꯝ ꯑꯁꯤꯒꯤ ꯁ꯭ꯇꯦꯛꯍꯣꯜꯗꯔꯁꯤꯡꯒ ꯃꯇꯝ ꯃꯇꯝꯒꯤ ꯑꯣꯏꯅ ꯋꯥꯔꯤ ꯁꯥꯅꯔꯤ꯫ ꯍꯥꯏꯔꯤꯕ ꯔꯦꯜꯋꯦ ꯄ꯭ꯔꯣꯖꯦꯛ ꯑꯁꯤ ꯃꯄꯨꯡ ꯐꯥꯅ ꯁꯥꯕ ꯂꯣꯏꯔꯕ ꯃꯇꯨꯡꯗ ꯑꯦꯛ ꯏꯁ꯭ꯠ ꯄꯣꯂꯤꯁꯤꯒꯤ ꯃꯈꯥꯗ ꯃ꯭ꯌꯥꯟꯃꯥꯔ ꯐꯥꯎꯕ ꯁꯝꯊꯈꯤꯅꯕ ꯄꯥꯟꯗꯝ ꯊꯝꯂꯤ ꯍꯥꯏꯔꯤ꯫ ꯅꯣꯔꯊ ꯏꯁ꯭ꯠ ꯐ꯭ꯔꯟꯇꯤꯌꯔ ꯔꯦꯜꯋꯦꯒꯤ ꯀꯟꯁꯇ꯭ꯔꯛꯁꯟ ꯋꯤꯡꯒꯤ ꯁꯦꯅꯤꯌꯔ ꯑꯣꯐꯤꯁꯔ ꯏꯟꯖꯤꯅꯤꯌꯔ ꯑꯃꯅ ꯑꯦꯖꯦꯟꯁꯤ ꯑꯁꯤꯗ ꯍꯥꯏ, ꯖꯤꯔꯤꯕꯥꯝ ꯏꯝꯐꯥꯜ ꯔꯦꯜꯋꯦ ꯂꯥꯏꯟꯒꯤ ꯇꯅꯦꯜ ꯅꯝꯕꯔ 12ꯗ ꯏꯟꯗꯤꯌꯥꯒꯤ ꯑꯍꯥꯟꯕ ꯑꯣꯏꯅ ꯁꯦꯐꯇꯤ ꯇꯅꯦꯜ ꯑꯃꯁꯨꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯇꯥꯂꯤꯕꯥꯟꯒꯤ ꯃꯥꯌꯣꯛꯇ ꯔꯦꯖꯤꯁꯇꯦꯟꯁ ꯂꯤꯗꯔ ꯑꯍꯃꯗ ꯃꯁꯨꯗ ꯍꯧꯖꯤꯛꯁꯨ ꯑꯐꯒꯥꯅꯤꯁꯇꯥꯟꯗ ꯂꯩꯔꯤ꯫ ꯔꯤꯄꯣꯔꯠ꯫ ꯂꯤꯈꯨꯟ ꯑꯃꯒꯤ ꯋꯥꯔꯣꯜ ꯄꯜꯂꯗꯨꯅ ꯏꯔꯥꯟꯒꯤ ꯅ꯭ꯌꯨꯁ ꯑꯦꯖꯦꯟꯁꯤ FARSꯅ ꯉꯔꯥꯡ ꯊꯥꯡꯖ ꯅꯨꯃꯤꯠꯇ ꯐꯣꯡꯗꯣꯛꯈꯤꯕꯗ, ꯇꯥꯂꯤꯕꯥꯟꯒꯤ ꯃꯥꯌꯣꯛꯇ ꯑꯐꯒꯥꯟ ꯔꯦꯖꯤꯁꯇꯦꯟꯁ ꯐꯣꯔꯁꯁꯤꯡ ꯑꯗꯨꯒꯤ ꯂꯨꯆꯤꯡꯕ ꯑꯣꯏꯔꯤꯕ ꯑꯍꯃꯗ ꯃꯁꯨꯗ ꯑꯐꯒꯥꯅꯤꯁꯇꯥꯟ ꯊꯥꯗꯣꯛꯈꯤꯗ꯭ꯔꯤ ꯍꯥꯏꯔꯤ꯫ ꯂꯤꯈꯨꯜ ꯑꯗꯨꯒꯤ ꯃꯇꯨꯡ ꯏꯟꯅ ꯑꯍꯃꯗ ꯃꯁꯨꯗꯅ ꯇꯔꯀꯤꯒꯤꯗꯃꯛ ꯅꯠꯇ꯭ꯔꯒꯅ ꯑꯇꯩ ꯑꯇꯣꯞꯄ ꯃꯐꯝ ꯑꯃꯒꯤꯗꯃꯛ ꯃꯌꯥꯏ ꯊꯪꯕ ꯑꯦꯁꯤꯌꯥꯒꯤ ꯂꯩꯕꯥꯛ ꯑꯗꯨ ꯊꯥꯗꯣꯛꯈ꯭ꯔꯦ ꯍꯥꯏꯕꯒꯤ ꯃꯇꯥꯡꯗ ꯉꯥꯡꯅꯔꯤꯕ ꯇꯣꯉꯥꯁꯤꯡ ꯑꯗꯨ ꯃꯤꯅꯝꯕꯅꯤ꯫ ꯔꯦꯖꯤꯁꯇꯦꯟꯁ ꯂꯤꯗꯔ ꯑꯗꯨ ꯁꯥꯐꯕ ꯃꯐꯝ ꯑꯃꯗ ꯂꯩꯔꯤ ꯑꯃꯁꯨꯡ ꯄꯥꯟꯁꯤꯔ ꯚꯦꯂꯤ ꯑꯗꯨꯒ ꯄꯥꯎ ꯐꯥꯎꯅꯔꯤ ꯍꯥꯏꯔꯤ꯫ ꯄꯥꯟꯁꯤꯔꯗ ꯃꯔꯨ ꯑꯣꯏꯔꯕ ꯁ꯭ꯇ꯭ꯔꯤꯠꯁꯤꯡꯒꯤ ꯆꯥꯗ 70 ꯇꯥꯂꯤꯕꯥꯟꯒꯤ ꯃꯈꯥꯗ ꯂꯩꯈ꯭ꯔꯦ ꯍꯥꯏꯅꯁꯨ ꯂꯤꯈꯨꯜ ꯑꯗꯨꯅ ꯍꯥꯏꯈꯤ꯫ ꯂꯩꯕꯥꯛ ꯑꯁꯤꯗ ꯈ꯭ꯋꯥꯏꯗꯒꯤ ꯑꯔꯣꯏꯕ ꯑꯣꯏꯅ ꯂꯩꯍꯧꯔꯤꯕ ꯔꯦꯖꯤꯁꯇꯦꯟꯁꯀꯤ ꯃꯐꯝ ꯑꯐꯒꯥꯟ ꯄ꯭ꯔꯣꯚꯤꯟꯁ ꯄꯥꯟꯁꯤꯔ ꯑꯗꯨ ꯇꯥꯂꯤꯕꯥꯟꯅ ꯈꯨꯗꯨꯝ ꯆꯜꯂꯦ ꯍꯥꯏꯅ ꯃꯈꯣꯏꯅ ꯐꯣꯡꯗꯣꯛꯈ꯭ꯔꯦ꯫ ꯑꯗꯨꯕꯨ ꯃꯔꯛ ꯑꯁꯤꯗ ꯑꯐꯒꯥꯅꯤꯁꯇꯥꯟꯒꯤ ꯅꯦꯁꯅꯦꯜ ꯔꯦꯖꯤꯁꯇꯦꯟꯁ ꯐ꯭ꯔꯟꯠ, NRFꯅ ꯃꯈꯣꯏꯒꯤ ꯋꯥꯐꯝ ꯑꯗꯨ ꯌꯥꯈꯤꯗ꯭ꯔꯦ꯫ ꯅꯨꯃꯤꯠ ꯈꯔꯅꯤꯒꯤ ꯃꯃꯥꯡꯗ ꯇꯥꯂꯤꯕꯥꯟꯅ ꯄꯥꯟꯁꯤꯔꯗ ꯆꯪꯂꯛꯈꯤ ꯑꯃꯁꯨꯡ ꯍꯧꯖꯤꯛ ꯃꯔꯨꯑꯣꯏꯕ ꯁ꯭ꯇ꯭ꯔꯤꯠꯁꯤꯡ ꯑꯃꯁꯨꯡ ꯂꯝꯕꯤꯁꯤꯡꯒꯤ ꯆꯥꯗ 70 ꯃꯈꯣꯏꯒꯤ ꯁꯛꯇꯤ ꯃꯈꯥꯗ ꯊꯝꯈ꯭ꯔꯦ꯫ ꯑꯗꯨꯕꯨ ꯄꯥꯟꯁꯤꯔ ꯚꯦꯂꯤꯁꯤꯡ ꯑꯗꯨ ꯍꯧꯖꯤꯛꯁꯨ ꯃꯤꯌꯥꯝꯒꯤ ꯐꯣꯔꯁꯁꯤꯡ ꯑꯗꯨꯒꯤ ꯃꯈꯥꯗ ꯃꯄꯨꯡ ꯐꯥꯅ ꯂꯩꯔꯤ ꯍꯥꯏꯅ ꯀꯥꯁꯦꯝ ꯃꯣꯍꯝꯃꯗꯤꯅ FNAꯗ ꯍꯥꯏꯈꯤ꯫ ꯚꯦꯂꯤ ꯑꯗꯨꯒꯤ ꯃꯔꯨꯑꯣꯏꯕ ꯂꯥꯟꯒꯤ ꯄꯣꯖꯤꯁꯟ ꯄꯨꯝꯅꯃꯛꯇ ꯔꯦꯖꯤꯁꯇꯦꯟꯁ ꯐꯣꯔꯁꯁꯤꯡ ꯑꯗꯨ ꯂꯩꯔꯤ ꯑꯃꯁꯨꯡ ꯃꯈꯥ ꯇꯥꯅ ꯂꯥꯟꯊꯦꯡ ꯆꯠꯊꯈꯤꯒꯅꯤ ꯍꯥꯏꯅ NRFꯅ ꯍꯥꯏꯈꯤ꯫ ꯑꯐꯒꯥꯅꯤꯁꯇꯥꯟꯒꯤ ꯀꯣꯅꯨꯡ ꯀꯥꯕꯨꯜ ꯑꯒꯁ 15ꯗ ꯇꯥꯂꯤꯕꯥꯟꯅ ꯄꯥꯏꯈ꯭ꯔꯕ ꯇꯨꯡꯗꯒꯤ ꯄꯥꯟꯖꯔ ꯄ꯭ꯔꯣꯚꯤꯟꯁꯅ ꯇꯥꯂꯤꯕꯥꯟꯒꯤ ꯃꯥꯌꯣꯛꯇ ꯂꯩꯕ ꯑꯃꯠꯇ ꯉꯥꯏꯔꯕ ꯃꯐꯝ ꯑꯗꯨ ꯑꯣꯏꯔꯦ꯫ ꯃꯐꯝ ꯑꯗꯨꯗ ꯂꯩꯈꯤꯗ꯭ꯔꯕ ꯍꯥꯟꯅꯒꯤ ꯑꯐꯒꯥꯟ ꯒꯣꯔꯤꯂꯥ ꯀꯃꯥꯟꯗꯔ ꯑꯍꯃꯗ ꯁꯥꯍ ꯃꯁꯨꯗꯀꯤ ꯃꯆꯥꯅꯨꯄꯥ ꯑꯍꯃꯗ ꯃꯁꯨꯗꯅ ꯂꯨꯆꯤꯡꯕ ꯔꯦꯖꯤꯁꯇꯦꯟꯁ ꯐꯣꯔꯁꯁꯤꯡꯅ ꯇꯥꯂꯤꯕꯥꯟꯒ ꯂꯥꯟꯊꯦꯡꯅꯔꯤ꯫ ꯑꯍꯃꯗ ꯃꯁꯨꯗꯅ ꯉꯁꯤ ꯅꯤꯡꯊꯧꯀꯥꯕ ꯅꯨꯃꯤꯠꯇ ꯇꯥꯂꯤꯕꯥꯟꯒꯤ ꯃꯥꯌꯣꯛꯇ ꯂꯩꯕꯥꯛꯀꯤ ꯏꯍꯧ ꯑꯃ ꯍꯧꯅꯅꯕ ꯑꯄꯤꯜ ꯇꯧꯈ꯭ꯔꯦ꯫ ꯅꯈꯣꯏ ꯄꯨꯝꯅꯃꯛ ꯅꯠꯇ꯭ꯔꯒꯅ ꯃꯄꯥꯟꯗ ꯂꯩꯕ ꯑꯣꯏꯁꯅꯨ, ꯑꯩꯈꯣꯏꯒꯤ ꯂꯩꯕꯥꯛꯀꯤ ꯏꯀꯥꯏ ꯈꯨꯝꯅꯕ, ꯅꯤꯡꯇꯝꯕ ꯑꯃꯁꯨꯡ ꯆꯥꯎꯈꯠꯄ ꯑꯗꯨꯒꯤꯗꯃꯛꯇ ꯂꯩꯕꯥꯛꯀꯤ ꯏꯍꯧ ꯑꯃ ꯍꯧꯅꯅꯕ ꯑꯩꯍꯥꯛꯅ ꯅꯈꯣꯏꯗ ꯑꯄꯤꯜ ꯇꯧꯔꯤ ꯍꯥꯏꯅ ꯃꯦꯗꯤꯌꯥꯗ ꯊꯥꯗꯣꯛꯄ ꯑꯣꯗꯤꯑꯣ ꯃꯦꯁꯦꯖ ꯑꯃꯗ ꯅꯦꯁꯅꯦꯜ ꯔꯦꯖꯤꯁꯇꯦꯟꯁ ꯐ꯭ꯔꯟꯠ ꯀꯃꯥꯟꯗꯔ ꯑꯍꯃꯗ ꯃꯁꯨꯗꯅ ꯍꯥꯏꯈꯤ꯫ ꯃꯁꯥꯃꯛ ꯑꯐꯒꯥꯅꯤꯁꯇꯥꯟꯒꯤ ꯀꯤꯌꯔꯇꯦꯀꯔ ꯄ꯭ꯔꯦꯁꯤꯗꯦꯟꯠ ꯑꯣꯏꯅ ꯂꯥꯎꯊꯣꯛꯈ꯭ꯔꯕ ꯍꯥꯟꯅꯒꯤ ꯚꯥꯏꯁ ꯄ꯭ꯔꯦꯁꯤꯗꯦꯟꯠ ꯑꯝꯔꯨꯜꯂꯥ ꯁꯥꯂꯦ ꯑꯃꯁꯨꯡ ꯑꯍꯃꯗ ꯃꯁꯨꯗꯅ ꯂꯨꯆꯤꯡꯕ ꯅꯦꯁꯅꯦꯜ ꯔꯦꯖꯤꯁꯇꯦꯟꯁ ꯐ꯭ꯔꯟꯠ ꯑꯗꯨꯒꯤ ꯑꯀꯟꯕ ꯃꯒꯣꯜ ꯑꯗꯨ ꯄꯥꯟꯁꯤꯟꯅ ꯑꯣꯏꯔꯦ꯫ ꯅꯥꯀꯜ ꯑꯃꯔꯣꯝꯗ, ꯁꯤꯈ꯭ꯔꯦ ꯍꯥꯏꯅꯈꯤꯕ ꯑꯜ ꯀꯩꯗꯥ ꯂꯨꯆꯤꯡꯕ ꯑꯜ ꯖꯋꯥꯍꯤꯔꯤ ꯚꯤꯗꯤꯑꯣꯗ ꯊꯣꯛꯂꯛꯈ꯭ꯔꯦ꯫ USꯀꯤ ꯃꯊꯛꯇ ꯆꯠꯊꯈꯤꯕ ꯇꯝꯊꯤꯕ ꯂꯥꯜꯍꯧꯕꯒꯤ ꯑꯦꯇꯦꯛ ꯑꯗꯨꯒꯤ ꯆꯍꯤ 20ꯒꯤ ꯇꯨꯡꯗ ꯁꯤꯈ꯭ꯔꯦ ꯍꯥꯏꯅꯔꯤꯕ ꯑꯜ ꯀꯩꯗꯥ ꯂꯨꯆꯤꯡꯕ ꯑꯥꯏꯃꯥꯟ ꯑꯜ ꯖꯋꯥꯍꯤꯔꯤ 9/11ꯒꯤ ꯆꯍꯤꯒꯤ ꯊꯧꯔꯝꯗ ꯐꯣꯡꯕ ꯚꯤꯗꯤꯑꯣ ꯑꯃꯗ ꯊꯣꯛꯂꯛꯈ꯭ꯔꯦ꯫ ꯖꯤꯍꯥꯗꯤꯁ ꯒ꯭ꯔꯨꯞꯁꯤꯡꯒꯤ ꯑꯣꯟꯂꯥꯏꯟ ꯑꯦꯛꯇꯤꯚꯤꯇꯤ ꯈꯣꯡꯒꯨꯜ ꯂꯤꯔꯤꯕ USꯇ ꯂꯩꯕ SIT intelligence ꯒ꯭ꯔꯨꯞꯅ ꯍꯤꯔꯝ ꯀꯌꯥꯃꯨꯛꯀꯤ ꯃꯇꯥꯡꯗ ꯖꯋꯥꯍꯤꯔꯤꯅ ꯋꯥ ꯉꯥꯡꯈ꯭ꯔꯦ ꯍꯥꯏꯈꯤ꯫ SITꯒꯤ ꯗꯥꯏꯔꯦꯛꯇꯔ ꯔꯤꯇꯥ ꯀꯥꯠꯖꯅ ꯇ꯭ꯋꯤꯠ ꯇꯧꯈꯤ, ꯃꯍꯥꯛ ꯁꯤꯈ꯭ꯔꯦ ꯍꯥꯏꯅ ꯇꯣꯉꯥ ꯀꯌꯥ ꯉꯥꯡꯅꯈꯤꯕ ꯑꯜ ꯀꯩꯗꯥ ꯂꯨꯆꯤꯡꯕ ꯖꯋꯥꯍꯤꯔꯤꯅ ꯑꯅꯧꯕ ꯃꯤꯅꯤꯠ 60ꯒꯤ ꯚꯤꯗꯤꯑꯣ ꯑꯃ ꯊꯣꯛꯂꯛꯈ꯭ꯔꯦ꯫ ꯍꯟꯗꯛꯀꯤ ꯃꯇꯥꯡ ꯑꯁꯤꯗꯗꯤ ꯃꯍꯥꯛ ꯁꯤꯈ꯭ꯔꯦ ꯍꯥꯏꯕꯒꯤ ꯈꯨꯗꯝ ꯈꯔ ꯐꯪꯂꯦ꯫ ꯃꯔꯨꯑꯣꯏꯅ ꯃꯍꯥꯛ ꯁꯤꯔꯦ ꯍꯥꯏꯅ ꯇꯣꯉꯥꯟꯅ ꯉꯥꯡꯅꯈꯤꯕ ꯗꯤꯁꯦꯝꯕꯔꯒꯤ ꯃꯇꯨꯡꯗ ꯊꯣꯛꯈꯤꯕ ꯊꯧꯗꯣꯛꯁꯤꯡꯒꯤ ꯃꯇꯥꯡꯗ ꯄꯜꯂꯛꯈ꯭ꯔꯦ꯫ ꯚꯤꯗꯤꯑꯣ ꯑꯗꯨꯗ ꯖꯋꯥꯍꯤꯔꯤꯅ ꯁꯤꯔꯤꯌꯥꯗ ꯑꯜ ꯀꯩꯗꯥꯒ ꯁꯝꯅꯕ ꯍꯨꯔꯥꯁ ꯑꯜ ꯗꯤꯟꯅ ꯔꯁꯤꯌꯥꯒꯤ ꯃꯤꯂꯤꯇꯔꯤ ꯕꯦꯁ ꯑꯃꯗ ꯆꯠꯊꯈꯤꯕ ꯔꯦꯗ ꯑꯃꯒꯤ ꯃꯇꯥꯡꯗ ꯉꯥꯡꯈꯤ꯫ ꯔꯦꯗ ꯑꯗꯨ ꯃꯈꯣꯏꯅ ꯆꯠꯊꯈꯤꯕꯅꯤ ꯍꯥꯏꯅ ꯖꯅꯋꯥꯔꯤ 1ꯗ ꯐꯣꯡꯗꯣꯛꯈꯤ꯫ ꯑꯐꯒꯥꯅꯤꯁꯇꯥꯟꯗ ꯇꯥꯂꯤꯕꯥꯟꯒꯤ ꯃꯥꯏ ꯄꯥꯛꯈꯤꯕ ꯑꯗꯨ ꯑꯜ ꯀꯩꯗꯥꯒꯤꯁꯨ ꯃꯥꯏ ꯄꯥꯛꯄꯅꯤ ꯍꯥꯏꯅ ꯚꯤꯗꯤꯑꯣ ꯀ꯭ꯂꯤꯞ ꯑꯗꯨꯅ ꯖꯋꯥꯍꯤꯔꯤꯕꯨ ꯄꯨꯊꯣꯛꯂꯗꯨꯅ ꯍꯥꯏꯈꯤ꯫ ꯃꯈꯥ ꯇꯥꯔꯛꯄ ꯑꯇꯣꯞꯄ ꯄꯥꯎ ꯑꯃꯗꯅ, MLA 12ꯒꯤ ꯀꯦꯁ ꯁꯦꯞꯇꯦꯝꯕꯔ 21ꯗ ꯆꯠꯊꯔꯒꯅꯤ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯨꯆꯤꯡꯕ ꯂꯩꯉꯥꯛꯀꯤ ꯄꯥꯔꯂꯤꯌꯥꯃꯦꯟꯇꯔꯤ ꯁꯦꯀ꯭ꯔꯦꯇꯔꯤ ꯑꯣꯏꯔꯝꯕ MLA 12 office of ꯄ꯭ꯔꯣꯐꯤꯠꯀ ꯃꯔꯤ ꯂꯩꯅꯅ ꯗꯤꯁꯀ꯭ꯋꯥꯂꯤꯐꯥꯏ ꯇꯧꯅꯅꯕ ꯈꯥꯉꯕꯣꯛ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯀꯣꯡꯒ꯭ꯔꯦꯁ MLA ꯁꯨꯔꯖꯀꯨꯃꯥꯔ ꯑꯣꯀ꯭ꯔꯝꯅ ꯁꯨꯄ꯭ꯔꯤꯝ ꯀꯣꯔꯠ ꯑꯣꯐ ꯏꯟꯗꯤꯌꯥꯗ ꯊꯥꯈꯤꯕ ꯁ꯭ꯄꯦꯁꯤꯌꯦꯜ ꯂꯤꯚ ꯄꯤꯇꯤꯁꯟ ꯊꯥ ꯑꯁꯤꯒꯤ 21ꯗ ꯍꯤꯌꯥꯔꯤꯡ ꯆꯠꯊꯔꯒꯅꯤ꯫ ꯀꯦꯁ ꯑꯗꯨ ꯀꯣꯔꯠ ꯑꯁꯤꯒꯤ ꯖꯁꯇꯤꯁ ꯅꯥꯒꯦꯁ꯭ꯋꯔ ꯔꯥꯎ, ꯖꯁꯇꯤꯁ BR Gavai ꯑꯃꯗꯤ ꯖꯁꯇꯤꯁ BV ꯅꯥꯒꯔꯊꯟꯒꯤ ꯕꯦꯟꯆꯇ ꯍꯤꯌꯥꯔꯤꯡ ꯆꯠꯊꯒꯗꯕꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫